ꯑꯩꯈꯣꯏꯅ ꯁꯦꯟꯅꯕꯤꯕꯒꯤ ꯋꯥꯅꯦꯕ꯫ ꯑꯗꯣ ꯁꯔꯤꯇꯥꯅ ꯌꯦꯡꯍꯧꯗꯣꯏꯅꯦ, ꯑꯩꯈꯣꯏꯁꯨ ꯔꯤꯇꯥꯌꯔ ꯊꯨꯅ ꯇꯧꯒꯗꯕꯅꯤ꯫ 2013ꯗꯒꯤ, 2012ꯇ ꯌꯨꯅꯥꯏꯇꯦꯗ ꯅꯦꯁꯟꯁꯅ ꯋꯥꯔꯦꯞ ꯂꯧꯔ ꯃꯇꯨꯡꯗ 2013ꯗꯒꯤꯅꯤ ꯑꯩꯈꯣꯏꯅ ꯁꯦꯂꯦꯕ꯭ꯔꯦꯠ ꯇꯧꯔꯤꯁꯦꯀꯣ꯫ ꯏꯟꯇꯔꯅꯦꯁꯅꯦꯜ ꯗꯦ ꯑꯣꯐ ꯐꯣꯔꯦꯁꯁꯦ ꯑꯩꯈꯣꯏ 21st March every ꯌꯔꯁꯦ ꯑꯩꯈꯣꯏ ꯁꯦꯂꯦꯕ꯭ꯔꯦꯠ ꯇꯧꯗꯨꯅ ꯂꯥꯛꯄꯅꯤ꯫ ꯑꯗꯣ ꯆꯍꯤ ꯈꯨꯗꯤꯡꯒꯤ ꯊꯤꯝ ꯑꯃꯃꯝꯒ ꯂꯣꯏꯅꯅ ꯇꯧꯏ꯫ ꯍꯟꯗꯛꯀꯤ ꯊꯤꯝꯁꯤꯅ ꯐꯣꯔꯦꯁ ꯑꯦꯟ ꯐꯨꯗ ꯍꯥꯏꯅꯀꯣ꯫ ꯇꯁꯦꯡꯕ ꯑꯩꯈꯣꯏ ꯍꯟꯗꯛꯀꯤ ꯊꯥꯁꯤꯗ ꯑꯩꯈꯣꯏꯅ ꯋꯥꯔꯜ ꯋꯥꯏꯜꯗꯂꯥꯏꯐ ꯗꯦꯁꯨ ꯇꯧꯈ꯭ꯔꯦ, ꯃꯥꯔꯆꯀꯤ ꯇꯥꯡ 3꯫ ꯉꯁꯤ ꯏꯟꯇꯔꯅꯦꯁꯅꯦꯜ ꯗꯦ ꯑꯣꯐ ꯐꯣꯔꯦꯁ ꯁꯦꯂꯦꯕ꯭ꯔꯦꯠ ꯇꯧꯔꯤ꯫ ꯑꯗꯒꯤ ꯑꯃꯨꯛ ꯃꯦ ꯂꯥꯛꯑꯅꯤ, ꯋꯥꯔꯜ ꯃꯥꯏꯒ꯭ꯔꯦꯇꯔꯤ ꯕꯥꯔꯗ ꯗꯦ ꯑꯃꯨꯛ ꯂꯥꯛꯑꯅꯤ, ꯖꯨꯟ 5 ꯂꯥꯛꯀꯅꯤ, ꯋꯥꯔꯜ ꯏꯟꯚꯥꯏꯔꯟꯃꯦꯟ ꯗꯦ ꯂꯥꯛꯀꯅꯤ ꯀꯣ꯫ ꯑꯗꯒꯤ ꯑꯃꯨꯛ ꯖꯨꯂꯥꯏ ꯂꯥꯛꯀꯅꯤ, ꯕꯟ ꯃꯍꯣꯠꯁꯕ, ꯁꯨꯃꯥꯏꯅ ꯇꯧꯗꯅ wildlife week, so many things, ꯅꯠꯇ꯭ꯔꯥ? ꯆꯍꯤ ꯑꯃꯗ ꯑꯩꯈꯣꯏꯒꯤ ꯏꯟꯚꯥꯏꯔꯟꯃꯦꯟ, ꯐꯣꯔꯦꯁ, ꯋꯥꯏꯜꯗꯂꯥꯏꯐꯀ ꯃꯔꯤ ꯂꯩꯅꯕ ꯁꯦꯂꯦꯕ꯭ꯔꯦꯁꯟꯁꯦ ꯑꯥꯏꯗꯔ ꯑꯦꯠ ꯅꯦꯁꯅꯦꯜ ꯂꯦꯚꯦꯜꯗ ꯅꯠꯇ꯭ꯔꯒ ꯏꯟꯇꯔꯅꯦꯁꯅꯦꯜ ꯂꯦꯚꯦꯜꯗꯁꯦ ꯁꯨꯡꯂꯦꯞ ꯂꯦꯞꯇꯦ꯫ ꯁꯤꯅ ꯀꯔꯤꯅꯣ ꯍꯥꯏꯔꯤꯕꯗꯤ ꯑꯩꯈꯣꯏꯅ ꯍꯥꯏꯕꯗ ꯉꯁꯤ ꯐꯣꯔꯦꯁ, ꯏꯟꯚꯥꯏꯔꯟꯃꯦꯟ, ꯋꯥꯏꯜꯗꯂꯥꯏꯐ, ꯕꯥꯏꯑꯣꯗꯥꯏꯚꯔꯁꯤꯇꯤ ꯃꯁꯤ ꯑꯩꯈꯣꯏ ꯃꯤꯑꯣꯏꯕ ꯑꯩꯈꯣꯏꯒ ꯂꯩꯅꯔꯤꯕ ꯃꯔꯤ, ꯃꯁꯤ ꯑꯩꯈꯣꯏꯅ ꯐꯖꯅ ꯀꯟꯖꯥꯔꯕ ꯇꯧꯗ꯭ꯔꯒꯗꯤ ꯃꯤꯑꯣꯏꯕ ꯑꯩꯈꯣꯏ ꯍꯤꯡꯅꯅꯕꯒꯤ ꯑꯩꯈꯣꯏ ꯁꯔꯚꯥꯏꯚꯦꯜꯁꯤꯗ ꯊ꯭ꯔꯦꯠ ꯇꯧꯔꯦ ꯍꯥꯏꯕꯅꯦꯕꯀꯣ꯫ ꯃꯁꯤ ꯑꯩꯈꯣꯏꯒꯤ ꯎꯃꯪꯁꯤꯒꯤ ꯑꯩꯈꯣꯏ ꯏꯝꯄꯣꯔꯇꯦꯟꯁ ꯃꯁꯤ ꯈꯪꯅꯅꯕꯒꯤꯗꯃꯛꯇꯅꯤ ꯑꯩꯈꯣꯏꯅ ꯃꯥꯂꯦꯝ ꯄ꯭ꯔꯤꯊꯤꯕꯤ ꯁꯤꯟꯕ ꯊꯨꯡꯅ ꯁꯦꯂꯦꯕ꯭ꯔꯦꯠ ꯇꯧꯔꯤꯁꯦ꯫ ꯑꯗꯨꯅ ꯍꯟꯗꯛꯀꯤ ꯊꯤꯝꯁꯤ ꯌꯥꯝ ꯃꯔꯨ ꯑꯣꯏꯕꯁꯤ ꯐꯣꯔꯦꯁꯅ ꯄꯤꯔꯤꯕ ꯑꯩꯈꯣꯏꯗ ꯐꯨꯗ ꯄꯤꯔꯤꯕꯁꯦ ꯇꯣꯉꯥꯟ ꯇꯣꯉꯥꯟꯕ ꯑꯩꯈꯣꯏ ꯀꯔꯤ ꯀꯔꯤ ꯄꯤ ꯑꯩꯈꯣꯏꯅ ꯈꯪꯉꯤꯀꯣ꯫ ꯐ꯭ꯔꯨꯏꯠ ꯃꯈꯜ ꯀꯌꯥ ꯑꯃ, ꯅꯠ ꯃꯈꯜ ꯀꯌꯥ ꯑꯃ, ꯕꯦꯝꯕꯨ ꯁꯨꯠ, ꯐꯣꯔꯦꯁ ꯗꯤꯄꯥꯔꯠꯃꯦꯟꯅ ꯑꯩꯈꯣꯏꯅ ꯅꯤꯌꯔꯂꯤ 210 ꯎꯃꯪꯗ ꯐꯪꯕ ꯆꯥꯕ ꯌꯥꯕ ꯑꯩꯈꯣꯏꯒꯤ ꯐꯨꯗ ꯍꯥꯏꯇꯥꯔꯦ, ꯃꯁꯤ ꯑꯥꯏꯗꯦꯟꯇꯤꯐꯥꯏ ꯇꯧꯔꯦ꯫ ꯂꯥꯏꯔꯤꯛ ꯑꯃꯁꯨ ꯑꯩꯈꯣꯏ ꯐꯣꯡꯒꯗꯣꯔꯤꯅꯤ, ꯌꯥꯝ ꯊꯨꯅ ꯐꯣꯡꯒꯅꯤ꯫ ꯑꯗꯨꯅ ꯃꯁꯤꯁꯤ ꯑꯩꯈꯣꯏ ꯗꯥꯏꯔꯦꯛꯂꯤ ꯑꯣꯔ ꯏꯟꯗꯥꯏꯔꯦꯛꯂꯤ ꯁꯦ ꯑꯩꯈꯣꯏꯒꯤ ꯚꯤꯂꯦꯖ, ꯐꯣꯔꯦꯁꯀꯤ ꯑꯀꯣꯏꯕꯗ ꯂꯩꯕ ꯐꯣꯔꯦꯁ ꯗꯤꯄꯦꯟꯗꯦꯟ ꯀꯝꯃꯨꯅꯤꯇꯤꯒꯤꯗꯃꯛꯇꯗꯤ ꯅꯣꯠ ꯑꯣꯟꯂꯤ ꯃꯈꯣꯏꯒꯤ ꯐꯨꯗ ꯈꯛꯇ ꯅꯠꯇꯦ, ꯃꯈꯣꯏꯒꯤ ꯂꯥꯏꯚꯂꯤꯍꯨꯗ ꯑꯃꯁꯨꯅꯦꯕꯀꯣ꯫ ꯁꯦ ꯑꯩꯈꯣꯏꯅ ꯌꯥꯝꯅ ꯀꯩꯅꯣ ꯇꯧꯕ ꯍꯥꯏꯔꯒꯗꯤ ꯑꯟꯗꯃꯥꯟꯗꯒ ꯂꯩꯕ ꯖꯔꯣꯋꯥ ꯀꯥꯡꯕꯨꯁꯤꯡꯁꯦ, ꯆꯥꯔꯋꯥ ꯀꯥꯡꯕꯨꯁꯤ ꯃꯣꯏꯗꯤ ꯑꯦꯟꯇꯥꯌꯔꯂꯤ ꯐꯣꯔꯦꯁꯇꯅꯤ ꯃꯈꯣꯏꯅ ꯑꯩꯈꯣꯏꯒꯤ ꯍꯤꯡꯅꯅꯕ ꯃꯥꯏ ꯆꯤꯟꯖꯥꯛ ꯄꯨꯝꯅꯃꯛꯁꯦ꯫ ꯁꯨꯃꯥꯏꯅ ꯇꯧꯅ ꯑꯩꯈꯣꯏꯗꯁꯨ ꯃꯅꯤꯄꯨꯔꯗꯁꯨ ꯔꯨꯔꯦꯜ ꯑꯦꯔꯤꯌꯥꯁꯤꯡꯗꯗꯤ ꯎꯃꯪꯁꯤꯗꯩꯗ ꯃꯣꯏ ꯍꯤꯡꯅꯅꯕꯒꯤ, ꯃꯣꯏ ꯆꯥꯅ ꯊꯛꯅꯅꯕꯒꯤ, ꯃꯆꯥ ꯂꯥꯏꯔꯤꯛ ꯂꯥꯏꯁꯨ ꯏꯗꯨꯀꯦꯁꯟꯒꯤ ꯀꯣ, ꯂꯥꯌꯦꯡꯅꯕꯒꯤ ꯋꯥꯠꯁꯣꯑꯦꯚꯔ ꯗꯔꯀꯥꯔ ꯑꯣꯏꯕꯁꯤꯡꯒꯤ ꯎꯃꯪꯗꯒꯤ ꯂꯣꯏꯅ ꯐꯪꯉꯤꯅꯦꯕꯀꯣ꯫ ꯑꯗꯨꯅ ꯃꯁꯤꯁꯦ ꯑꯩꯈꯣꯏꯅ ꯐꯪꯕꯁꯤ ꯈꯛꯇ ꯅꯠꯇꯅ ꯑꯩꯈꯣꯏꯅ ꯀꯃꯥꯏꯅ ꯁꯁꯇꯦꯅꯦꯕꯜ ꯕꯦꯁꯤꯁꯇ ꯑꯩꯈꯣꯏꯅ ꯐꯖꯅ ꯍꯥꯔꯚꯦꯁ ꯇꯧꯊꯣꯛꯑꯒꯗꯤ ꯍꯦꯛ ꯀꯩꯅꯣ ꯇꯧꯗꯣꯏ, ꯂꯣꯏꯅ ꯃꯥꯡꯈꯤꯗꯣꯏꯅꯤꯀꯣ꯫ ꯑꯩꯈꯣꯏꯅ ꯄꯦꯔꯤꯁ ꯄꯣꯔꯤꯐꯦꯔꯥ ꯍꯥꯏꯔꯥꯅꯨꯀꯣ, ꯒꯤꯟꯁꯦꯡ ꯍꯥꯏꯔꯤꯁꯦ, ꯒꯤꯟꯁꯦꯡ ꯃꯥꯟꯕꯤ, ꯃꯁꯤ ꯃꯅꯤꯄꯨꯔꯗ ꯃꯐꯝ ꯌꯥꯝ ꯃꯔꯥꯡ ꯀꯥꯏꯅ ꯐꯪꯉꯝꯃꯤ꯫ ꯑꯗꯨ ꯃꯁꯤ ꯃꯄꯥꯟꯗ ꯗꯤꯃꯥꯟ ꯀꯟꯅ ꯂꯩꯕꯗꯒꯤ ꯀꯃꯥꯏꯅ ꯇꯧꯒꯦꯗ, ꯑꯗꯨꯝ ꯍꯦꯛꯇ ꯄꯨꯂꯞ ꯄꯨꯂꯞ ꯐꯨꯛꯇꯣꯛꯄ ꯀꯣ꯫ ꯃꯁꯨꯝꯕꯁꯦ ꯑꯩꯈꯣꯏꯅ ꯑꯩꯈꯣꯏꯒꯤ ꯌꯥꯝ ꯃꯔꯨ ꯑꯣꯏꯈ꯭ꯔꯕ ꯅꯦꯆꯔꯦꯜ ꯔꯤꯁꯣꯔꯁꯁꯤꯡꯁꯦ ꯑꯩꯈꯣꯏꯅ ꯁꯁꯇꯦꯅꯦꯕꯜ ꯕꯦꯁꯤꯁꯇ ꯍꯦꯛꯇ ꯑꯩꯈꯣꯏꯅ ꯃꯥꯡ ꯇꯥꯍꯜꯂꯣꯏꯗꯧꯕꯅꯤ꯫ ꯃꯁꯨꯝꯕ ꯑꯦꯋꯥꯔꯅꯦꯁ ꯀꯌꯥ ꯑꯁꯤ ꯄꯨꯔꯛꯅꯕꯒꯤꯗꯃꯛꯇꯅꯦꯕ ꯃꯁꯤ ꯑꯩꯈꯣꯏꯅ ꯁꯦꯂꯦꯕ꯭ꯔꯦꯠ ꯇꯧꯔꯤꯁꯦ꯫